MPSCꯒꯤ ꯑꯦꯛꯖꯥꯝ ꯊꯥꯒꯗꯕ ꯃꯍꯩꯔꯣꯏ 60ꯔꯣꯝ ꯃꯇꯝ ꯆꯥꯅ ꯂꯥꯛꯇꯦ ꯍꯥꯏꯗꯨꯅ ꯑꯦꯛꯖꯥꯝ ꯊꯥꯍꯟꯈꯤꯗ꯭ꯔꯦ꯫ ꯙꯅꯃꯟꯖꯨꯔꯤ ꯌꯨꯅꯤꯚꯔꯁꯤꯇꯤꯗ ꯉꯁꯤ ꯄꯥꯡꯊꯣꯛꯈꯤꯕ ꯃꯅꯤꯄꯨꯔ ꯄꯕ꯭ꯂꯤꯛ ꯁꯥꯔꯚꯤꯁ ꯀꯃꯤꯁꯟ, MPSCꯒꯤ ꯑꯦꯛꯖꯥꯝꯗ ꯁꯔꯨꯛ ꯌꯥꯒꯗꯕ ꯀꯦꯟꯗꯤꯗꯦꯠ ꯈꯔ ꯑꯦꯛꯖꯥꯝ ꯁꯦꯟꯇꯔꯗ ꯇꯥꯔꯝꯈꯤꯕ ꯑꯣꯊꯣꯔꯤꯇꯤꯅ ꯆꯪꯍꯟꯗꯕꯗꯒꯤ ꯑꯦꯛꯖꯥꯝ ꯑꯁꯤꯕꯨ ꯊꯥꯒꯗꯕ ꯀꯦꯟꯗꯤꯗꯦꯠ 60ꯔꯣꯝ ꯑꯦꯛꯖꯥꯝ ꯊꯥꯕ ꯐꯪꯈꯤꯗ꯭ꯔꯦ ꯍꯥꯏꯔꯦ꯫ ꯀꯦꯟꯗꯤꯗꯦꯠꯁꯤꯡ ꯑꯗꯨꯅ ꯉꯟꯅ ꯂꯥꯛꯂꯕꯁꯨ DM college campus ꯃꯅꯨꯡꯗ NCCꯒꯤ ꯔꯦꯂꯤ ꯑꯃ ꯆꯠꯂꯝꯕꯅ ꯃꯔꯝ ꯑꯣꯏꯗꯨꯅ ꯑꯦꯛꯖꯥꯝ ꯁꯦꯟꯇꯔ ꯑꯗꯨꯗ ꯆꯪꯕꯗ ꯑꯄꯟꯕ ꯄꯤꯈꯤꯕꯒ ꯂꯣꯏꯅꯅ DM college of ꯑꯥꯔꯠꯁꯇ ꯂꯩꯕ ꯁꯦꯟꯇꯔ ꯑꯗꯨ ꯑꯦꯛꯖꯥꯝ ꯍꯧꯒꯗꯕ ꯃꯤꯅꯤꯠ 10 ꯍꯦꯟꯅ ꯋꯥꯠꯂꯤꯉꯩꯗ ꯁꯦꯟꯇꯔ ꯑꯗꯨꯒꯤ ꯒꯦꯠ ꯊꯣꯡ ꯂꯣꯟꯁꯤꯟꯗꯨꯅ ꯂꯩꯔꯝꯈꯤ ꯍꯥꯏꯔꯦ꯫ ꯀꯦꯟꯗꯤꯗꯦꯠ ꯈꯔꯅ ꯑꯥꯙꯥꯔ ꯀꯥꯔꯗ ꯑꯃꯗꯤ ꯁꯛꯇꯥꯛ ꯆꯦ ꯄꯨꯔꯛꯇꯕꯅ ꯃꯔꯝ ꯑꯣꯏꯔꯒ ꯆꯪꯍꯟꯈꯤꯗꯕꯅꯤ ꯍꯥꯏꯔꯦ꯫ ꯑꯦꯛꯖꯥꯝꯒꯤ ꯆꯠꯅ ꯀꯥꯡꯂꯣꯟ ꯑꯗꯨꯗ ꯑꯥꯙꯥꯔ ꯀꯥꯔꯗ ꯑꯃꯗꯤ ꯁꯛꯇꯥꯛ ꯆꯦ ꯄꯨꯔꯛꯄ ꯃꯦꯟꯗꯦꯇꯔꯤ ꯂꯤꯁꯇ ꯌꯥꯎꯈꯤꯗꯦ ꯍꯥꯏꯔꯦ꯫ ꯑꯦꯛꯖꯥꯝ ꯊꯥꯕ ꯐꯪꯈꯤꯗ꯭ꯔꯕ ꯀꯦꯟꯗꯤꯗꯦꯠꯁꯤꯡ ꯑꯁꯤꯅ ꯃꯈꯣꯏꯒꯤꯗꯃꯛ ꯑꯜꯇꯔꯅꯦꯇꯤꯚ ꯑꯃ ꯁꯤꯟꯕꯤꯌꯨ ꯍꯥꯏꯅ ꯂꯩꯉꯥꯛꯀꯤ ꯄꯨꯛꯅꯤꯡ ꯆꯤꯡꯁꯤꯜꯂꯛꯂꯦ꯫ ꯍꯤꯔꯝ ꯑꯁꯤꯒ ꯃꯔꯤ ꯂꯩꯅꯅ ꯑꯦꯛꯖꯥꯝ ꯑꯁꯤꯗ ꯁꯔꯨꯛ ꯌꯥꯕ ꯐꯪꯈꯤꯗ꯭ꯔꯕ ꯀꯦꯟꯗꯤꯗꯦꯠ ꯔꯨꯡꯃꯥꯁꯦ ꯍꯥꯁꯨꯅꯥꯎꯅ ꯄꯥꯎꯃꯤꯁꯤꯡꯗ ꯐꯣꯡꯗꯣꯛꯈꯤꯕꯗ, MPSCꯒꯤ ꯑꯦꯛꯖꯥꯝꯒꯤꯗꯃꯛ ꯃꯇꯝ ꯀꯌꯥꯒꯤ ꯃꯃꯥꯡꯗꯒꯤ ꯍꯧꯅ ꯑꯥꯁꯥ ꯑꯃꯒ ꯂꯣꯏꯅꯅ ꯏꯁꯣꯔ ꯈꯣꯏꯔꯝꯗꯨꯅ ꯂꯥꯛꯂꯤꯕ ꯀꯦꯟꯗꯤꯗꯦꯠꯁꯤꯡꯗ ꯄꯤꯕ ꯏꯟꯁꯇ꯭ꯔꯛꯁꯟ ꯃꯇꯨꯡ ꯏꯟꯅ ꯑꯦꯛꯖꯥꯝ ꯑꯁꯤ ꯄꯨꯡ 10ꯗꯒꯤ ꯍꯧꯒꯅꯤ꯫ ꯑꯦꯛꯖꯥꯝ ꯍꯧꯒꯗꯕ ꯃꯤꯅꯤꯠ 10 ꯋꯥꯠꯂꯤꯉꯩꯗ ꯒꯦꯠ ꯂꯣꯟꯒꯗꯕꯅꯤ꯫ ꯑꯦꯗꯃꯤꯠ ꯀꯥꯔꯗ ꯅꯠꯇꯕ ꯀꯦꯟꯗꯤꯗꯦꯠ ꯃꯁꯥꯒꯤ ꯑꯥꯏ ꯀꯥꯔꯗ ꯄ꯭ꯔꯨꯐ ꯄꯨꯔꯛꯀꯗꯕꯅꯤ ꯍꯥꯏꯕ ꯌꯥꯎꯗꯕꯅ, ꯑꯦꯗꯃꯤꯠ ꯀꯥꯔꯗ ꯈꯛꯇꯃꯛ ꯄꯨꯔꯒ ꯒꯦꯠꯇ ꯄꯨꯡ 9ꯒ ꯃꯤꯅꯤꯠ 50 ꯇꯥꯗ꯭ꯔꯤꯉꯩ ꯒꯦꯠ ꯂꯣꯟꯗ꯭ꯔꯤꯉꯩꯗ ꯆꯪꯕꯗ ꯊꯦꯡꯂꯦ ꯍꯥꯏꯗꯨꯅ ꯑꯦꯛꯖꯥꯝ ꯊꯥꯕ ꯐꯪꯍꯟꯈꯤꯗꯕ ꯑꯁꯤ ꯌꯥꯝꯅ ꯂꯥꯏꯕꯛ ꯊꯤꯕꯅꯤ ꯐꯣꯡꯗꯣꯛꯈꯤ꯫ DMUꯒꯤ ꯒꯦꯠ ꯆꯪꯂꯛꯄ ꯃꯇꯝꯗ ꯑꯌꯨꯛꯀꯤ ꯄꯨꯡ 9ꯒ ꯃꯤꯅꯤꯠ 20ꯂꯣꯝ ꯇꯥꯔꯦ, ꯑꯗꯨꯕꯨ ꯂꯥꯏꯕꯛ ꯊꯤꯕꯗꯤ ꯃꯇꯝ ꯑꯗꯨꯗ NCCꯒꯤ ꯄ꯭ꯔꯦꯛꯇꯤꯁ ꯍꯧꯔꯝꯕꯅ ꯃꯔꯝ ꯑꯣꯏꯔꯒ ꯂꯝꯕꯤꯗ ꯇ꯭ꯔꯥꯐꯤꯛ ꯖꯥꯝ ꯑꯣꯏꯕꯅ ꯑꯦꯛꯖꯥꯝ ꯁꯦꯟꯇꯔ ꯌꯧꯅꯕ ꯍꯣꯠꯅꯕꯗ ꯃꯤꯅꯤꯠ 30ꯔꯣꯝ ꯍꯦꯟꯅ ꯆꯪꯈꯤ꯫ ꯑꯣꯔꯒꯅꯥꯏꯖꯔꯁꯤꯡ ꯑꯗꯨꯅ ꯒꯥꯔꯤꯒꯤ ꯄꯥꯔꯀꯤꯡ ꯅꯤꯡꯊꯤꯅ ꯃꯇꯤꯛ ꯆꯥꯅ ꯄꯤꯗꯕ, ꯒꯦꯠ ꯑꯅꯤꯃꯛꯇꯒꯤ ꯆꯪꯕ ꯊꯣꯛꯄ ꯄꯨꯟꯅ ꯍꯧꯍꯟꯕꯅ ꯉꯁꯤꯒꯤ ꯈꯨꯗꯣꯡꯊꯤꯕ ꯑꯁꯤ ꯊꯣꯛꯄꯅꯤ ꯍꯥꯏꯔꯦ꯫ ꯅꯥꯀꯜ ꯑꯃꯔꯣꯝꯗ ꯑꯦꯛꯖꯥꯝ ꯑꯗꯨꯗ ꯁꯔꯨꯛ ꯌꯥꯕ ꯐꯪꯈꯤꯗ꯭ꯔꯕ ꯀꯦꯟꯗꯤꯗꯦꯠ ꯋꯥꯏꯔꯤꯛꯄꯝ ꯕꯤꯅꯣꯗ ꯇꯥꯏꯁꯟꯅ ꯐꯣꯡꯗꯣꯔꯛꯄꯗ, ꯑꯦꯛꯖꯥꯝ ꯁꯦꯟꯇꯔꯗ ꯃꯇꯝ ꯆꯥꯅ ꯌꯧꯔꯛꯂꯕꯁꯨ ꯑꯦꯛꯖꯥꯝ ꯊꯥꯕ ꯐꯪꯈꯤꯗ꯭ꯔꯕ ꯀꯦꯟꯗꯤꯗꯦꯠꯁꯤꯡ ꯑꯁꯤꯒꯤ ꯊꯧꯗꯥꯡ ꯀꯅꯥꯅ ꯄꯨꯒꯅꯤ? ꯊꯧꯗꯣꯛ ꯑꯁꯤꯒ ꯃꯔꯤ ꯂꯩꯅꯅ ꯃꯅꯤꯄꯨꯔꯗ ꯂꯩꯔꯤꯕ ꯁ꯭ꯇꯨꯗꯦꯟꯠ ꯑꯣꯔꯒꯅꯥꯏꯖꯦꯁꯟꯁꯤꯡꯅ ꯃꯤꯠꯌꯦꯡ ꯆꯪꯕꯤꯗꯨꯅ ꯑꯦꯛꯖꯥꯝ ꯊꯥꯍꯧꯗ꯭ꯔꯕ ꯀꯦꯟꯗꯤꯗꯦꯠꯁꯤꯡꯒꯤꯗꯃꯛ ꯑꯜꯇꯔꯅꯦꯇꯤꯚ ꯑꯃ ꯁꯤꯟꯕꯤꯌꯨ ꯍꯥꯏꯅ ꯐꯣꯡꯗꯣꯔꯛꯂꯦ꯫ MHAꯒꯤ ꯑꯦꯗꯚꯥꯏꯖꯔ AK Mishra ꯃꯦ 5ꯗ ꯏꯝꯐꯥꯜꯗ ꯂꯥꯛꯇꯨꯅ ꯇ꯭ꯔꯥꯏꯕꯦꯜ ꯂꯨꯞꯁꯤꯡꯒ ꯋꯥꯔꯤ ꯁꯥꯟꯅꯔꯕ ꯌꯥꯏ꯫ ꯁꯣꯔꯁ꯫ ꯃꯤꯅꯤꯁꯇ꯭ꯔꯤ ꯑꯣꯐ ꯍꯣꯝ ꯑꯦꯐꯤꯌꯔꯁ, MHAꯒꯤ ꯑꯦꯗꯚꯥꯏꯖꯔ ꯅꯣꯔꯠ ꯏꯁ AK Mishra ꯂꯥꯛꯂꯤꯕ ꯃꯦꯒꯤ ꯆꯩꯆꯠ 5ꯗ ꯏꯝꯐꯥꯜꯗ ꯂꯥꯛꯇꯨꯅ ꯇꯣꯉꯥꯟ ꯇꯣꯉꯥꯟꯕ ꯃꯅꯤꯄꯨꯔꯒꯤ ꯇ꯭ꯔꯥꯏꯕꯦꯜ ꯂꯨꯞꯁꯤꯡꯒ ꯋꯥꯔꯤ ꯁꯥꯟꯅꯔꯕ ꯌꯥꯏ ꯍꯥꯏꯅ ꯊꯥꯖꯕ ꯌꯥꯕ ꯄꯥꯎꯒꯤ ꯁꯣꯔꯁ ꯑꯃꯅ ꯐꯣꯡꯗꯣꯔꯛꯂꯦ꯫ ꯄꯥꯎꯒꯤ ꯁꯣꯔꯁ ꯑꯁꯤꯅ ꯃꯈꯥ ꯇꯥꯅ ꯍꯥꯏ, ꯍꯧꯈꯤꯕ ꯃꯇꯝ ꯈꯔꯒꯤ ꯃꯃꯥꯡꯗ ꯁ꯭ꯇꯦꯠ ꯂꯩꯉꯥꯛꯅ ꯇꯣꯉꯥꯟ ꯇꯣꯉꯥꯟꯕ ꯀꯨꯀꯤ ꯂꯥꯂꯧ ꯂꯨꯞ ꯑꯅꯤꯒ ꯈꯨꯌꯦꯛ ꯄꯤꯅꯔꯝꯕ ꯁꯁꯄꯦꯟꯁꯟ ꯑꯣꯐ ꯑꯣꯄꯔꯦꯁꯟ ꯁꯨ ꯍꯟꯗꯣꯛꯅꯕ ꯋꯥꯔꯦꯞ ꯂꯧꯈꯤꯕ ꯑꯃꯗꯤ ꯄ꯭ꯔꯣꯇꯦꯛꯇꯦꯗ ꯐꯣꯔꯦꯁ, ꯔꯤꯖꯥꯔꯚ ꯐꯣꯔꯦꯁꯁꯤꯡ ꯁꯔꯚꯦ ꯇꯧꯕ, ꯈꯨꯜ ꯏꯚꯤꯛꯁꯟ ꯇꯧꯕꯅꯆꯤꯡꯕ ꯀꯌꯥꯗ ꯀꯨꯀꯤ ꯂꯨꯞꯁꯤꯡꯅ ꯄꯦꯟꯗꯕ ꯐꯣꯡꯗꯣꯛꯂꯗꯨꯅ ꯆꯤꯐ ꯃꯤꯅꯤꯁꯇꯔ N ꯕꯤꯔꯦꯟꯒꯤ ꯂꯩꯉꯥꯛꯄꯨ ꯌꯥꯅꯤꯡꯗꯕ ꯐꯣꯡꯗꯣꯛꯇꯨꯅ ꯆꯨꯔꯥꯆꯥꯟꯄꯨꯔꯗ ꯈꯣꯡꯖꯪ ꯀꯌꯥ ꯆꯪꯁꯤꯜꯂꯛꯈꯤꯕ ꯇꯣꯉꯥꯟ ꯇꯣꯉꯥꯟꯕ ꯏꯁꯨ ꯀꯌꯥ ꯌꯦꯡꯁꯤꯟꯅꯅꯕꯒꯤꯗꯃꯛ MHAꯒꯤ ꯑꯦꯗꯚꯥꯏꯖꯔ ꯅꯣꯔꯠ ꯏꯁ AK Mishra ꯃꯊꯪ ꯆꯌꯣꯜꯗ ꯏꯝꯐꯥꯜꯗ ꯂꯥꯛꯅꯕ ꯊꯧꯔꯥꯡ ꯇꯧꯕ ꯑꯣꯏꯔꯝꯕ ꯌꯥꯏ ꯍꯥꯏꯔꯦ꯫ ꯄꯥꯎ ꯑꯁꯤꯅ ꯃꯈꯥ ꯇꯥꯅ ꯍꯥꯏ, ꯍꯧꯖꯤꯛ ꯍꯧꯖꯤꯛ MHAꯒꯤ ꯑꯦꯗꯚꯥꯏꯖꯔ ꯅꯣꯔꯠ ꯏꯁ AK Mishra ꯒꯨꯋꯥꯍꯥꯇꯤꯗ ꯍꯧꯈꯤꯕ ꯅꯨꯃꯤꯠ ꯈꯔꯅꯤꯒꯤ ꯃꯃꯥꯡꯗꯒꯤ ꯂꯩꯗꯨꯅ ꯃꯐꯝ ꯑꯗꯨꯗ ꯂꯩꯉꯥꯛꯀ ꯁꯥꯟꯇꯤꯒꯤ ꯋꯥꯔꯤ ꯁꯥꯟꯅꯕ ꯍꯧꯈ꯭ꯔꯕ ꯂꯥꯂꯧ ꯂꯨꯞ ꯑꯃꯒꯤ ꯂꯨꯆꯤꯡꯕ ꯈꯔꯒꯁꯨ ꯎꯅꯈꯤꯕ ꯂꯩꯈ꯭ꯔꯦ꯫ ꯃꯍꯥꯛꯀꯤ ꯈꯣꯡꯆꯠ ꯑꯁꯤꯒꯤ ꯁꯔꯨꯛ ꯑꯃ ꯑꯣꯏꯅ ꯃꯅꯤꯄꯨꯔꯗꯁꯨ ꯂꯥꯛꯅꯕ ꯊꯧꯔꯥꯡ ꯇꯧꯔꯛꯈꯤꯕꯅꯤ꯫ ꯑꯗꯨꯃꯛꯄꯨ ꯑꯣꯐꯤꯁꯤꯌꯦꯜ ꯑꯣꯏꯅ ꯃꯍꯥꯛ ꯏꯝꯐꯥꯜꯗ ꯂꯥꯛꯀꯅꯤ ꯍꯥꯏꯕꯒꯤ ꯆꯞ ꯆꯥꯕ ꯄꯥꯎꯗꯤ ꯐꯪꯗ꯭ꯔꯦ꯫